ꯍꯩꯕ꯭ꯔꯣ? ꯃꯃꯤꯠ ꯈꯥ ꯌꯦꯡꯉꯦ ꯌꯦꯡꯉꯨꯅꯦ, ꯏꯂꯥꯎ ꯂꯥꯎꯉꯦ꯫ ꯑꯦꯛꯖꯥꯝ ꯂꯣꯏꯔꯒ ꯄꯤꯖꯥꯒ ꯃꯣꯃꯣꯒ ꯍꯧꯒꯅꯤ, ꯂꯥꯏꯔꯤꯛ ꯄꯥꯎ ꯄꯥꯎ ꯍꯥꯏꯅ ꯍꯥꯏꯕ꯫ ꯑꯗꯨꯒ ꯃꯅꯨꯡꯗꯗꯤ ꯑꯃꯨꯕ ꯑꯣꯏ ꯂꯩꯔꯝꯃꯦ꯫ ꯍꯥꯏ ꯃꯌꯥꯝ, ꯉꯔꯥꯡꯒꯤ ꯑꯩꯒꯤ ꯇꯤꯜꯍꯧꯁꯦ ꯑꯩꯅ ꯍꯥꯏꯕꯗꯣꯀꯣ, ꯁꯤ ꯃꯄꯥꯟꯁꯦ, ꯁꯤꯅ ꯊꯥꯕ ꯌꯥꯒꯗ꯭ꯔꯥ ꯍꯥꯏꯅ ꯑꯩꯅ ꯌꯨꯇ꯭ꯌꯨꯕꯇ ꯁꯔꯆ ꯇꯧꯅꯤ ꯇꯧꯕꯗꯣꯀꯣ, ꯑꯩ ꯉꯔꯥꯡꯁꯦ ꯑꯦꯗꯤꯇꯤꯡ ꯚꯤꯗꯤꯑꯣ ꯊꯥꯡꯒꯠ ꯂꯣꯏꯈ꯭ꯔ ꯃꯇꯨꯡꯗ ꯌꯦꯡꯕ ꯑꯩꯁꯨ꯫ ꯁꯤꯁꯦ ꯑꯩ ꯑꯃꯨꯛꯐꯥꯎ ꯈꯪꯖꯗ꯭ꯔꯤꯑꯕ, ꯁꯨꯃꯥꯏꯅ ꯃꯄꯥꯟ ꯁꯥꯕ ꯈꯣꯠꯄꯁꯦ꯫ ꯑꯗꯣ ꯑꯩꯁꯦ ꯌꯥꯝ ꯄꯥꯝꯃꯨꯔꯦ, ꯑꯃ ꯑꯅꯤꯈꯛ ꯂꯩꯗꯣ ꯑꯗꯨꯝ ꯊꯝꯃꯅꯤ꯫ ꯑꯗꯨꯒ ꯁꯤꯁꯤꯅ, ꯁꯤꯗꯤ ꯑꯃꯨꯕ ꯌꯥꯎꯗ꯭ꯔꯤꯅꯀꯣ, ꯁꯤꯁꯦ ꯋꯥꯠꯂꯤꯑꯕ꯫ ꯑꯩꯈꯣꯏꯒꯤ ꯇꯤꯜꯍꯧꯒꯤ ꯃꯔꯨꯅꯁꯨ ꯑꯗꯨꯝ ꯊꯥꯔꯒ ꯇꯤꯜꯍꯧꯁꯦ ꯑꯣꯏꯗꯤ ꯑꯣꯏ꯫ ꯑꯗꯣ ꯁꯤꯁꯦ ꯃꯔꯨꯁꯦ ꯁꯤꯗꯅ ꯉꯧꯁꯣꯛ ꯉꯧꯔꯤ, ꯁꯤꯗꯅ ꯑꯃꯨꯛꯀꯣ ꯑꯩꯈꯣꯏꯒꯤ ꯃꯨꯜꯂꯛꯄꯒꯤ ꯁꯨꯃꯥꯏꯅ ꯉꯥꯡꯂꯤ ꯉꯥꯡꯂꯤ ꯑꯣꯏꯔꯦ꯫ ꯑꯗꯨꯒ ꯑꯁꯤꯒꯤ ꯃꯄꯥꯟꯁꯦ ꯑꯃꯨꯕ ꯑꯣꯏꯔꯛꯀꯅꯤ ꯍꯥꯏꯕ, ꯑꯃꯨꯕ ꯑꯣꯏꯔꯛꯄ ꯃꯔꯨꯗꯨꯅ, ꯑꯃꯨꯕꯗꯨꯅ ꯊꯥꯔꯒꯗꯤ ꯑꯗꯨꯝ ꯇꯤꯜꯍꯧꯁꯦ ꯑꯃꯨꯛ ꯑꯣꯏ꯫ ꯑꯗꯣ ꯑꯩꯒꯤꯁꯦ ꯁꯣꯏꯔꯦ, ꯐꯨꯛꯇꯠꯂꯛꯑꯃꯤꯅ ꯑꯍꯥꯟꯕ ꯌꯦꯡꯉꯝꯃꯒ ꯐꯨꯛꯑꯗꯤ ꯐꯕ꯫ ꯑꯗꯨ ꯑꯩꯁꯨ ꯐꯨꯛꯎꯔꯕꯅꯤꯅ ꯎꯄꯥꯏ ꯂꯩꯇ꯭ꯔꯦ꯫ ꯑꯗꯨꯅ ꯁꯤꯒꯤ ꯇꯤꯜꯍꯧꯁꯤꯒꯤ ꯕꯣꯔꯥ ꯆꯥꯊꯣꯛꯀꯦ꯫ ꯍꯧꯖꯤꯛ ꯁꯟꯗꯥꯁꯨ ꯇꯥꯔꯦꯕꯀꯣ, ꯁꯟꯗꯥ ꯇꯥꯔꯃꯤꯅ ꯁꯤꯒꯤ ꯕꯣꯔꯥ ꯍꯧꯔꯒ ꯆꯥꯒꯦ꯫ ꯉꯔꯥꯡꯗꯤ ꯁꯒꯣꯜꯁꯦꯟꯅꯤꯅ ꯇꯤꯜꯍꯧꯁꯨ ꯑꯃꯐꯥꯎ ꯁꯣꯛꯇ꯭ꯔꯕꯅꯤꯅ ꯆꯥꯗ꯭ꯔꯦ꯫ ꯑꯗꯨꯒ ꯉꯁꯤꯗꯤ ꯆꯥꯔꯒꯦ꯫ ꯑꯗꯣ ꯑꯅꯤ ꯑꯍꯨꯝꯈꯛ ꯄꯥꯝꯕꯤ ꯂꯩꯔꯤꯕꯁꯤꯡꯗꯣ, ꯃꯄꯥꯟ ꯁꯥꯕ ꯂꯩꯍꯧꯔꯤꯁꯤꯡꯗꯨꯗꯤ ꯍꯦꯛꯑꯔꯣꯏ꯫ ꯑꯗꯨ ꯃꯔꯨ ꯂꯧꯔꯒ ꯍꯌꯦꯡ ꯀꯣꯟꯅ ꯑꯃꯨꯛ ꯌꯦꯡꯃꯤꯟꯅꯔꯁꯦ꯫ ꯑꯗꯨꯒꯤ ꯃꯔꯨꯗꯨꯅ ꯇꯤꯜꯍꯧ ꯑꯣꯏ ꯑꯣꯏꯗꯦ ꯍꯥꯏꯗꯨꯅꯦ꯫ ꯑꯩꯁꯨ ꯑꯗꯨꯝ ꯁꯔꯆ ꯇꯧꯅ ꯌꯦꯡꯕꯗꯗꯤ ꯃꯔꯨꯗꯨꯅ ꯑꯣꯏꯌꯦꯕ꯫ ꯑꯗꯨ ꯌꯦꯡꯃꯤꯟꯅꯔꯁꯦ꯫ ꯑꯗꯨ ꯁꯤ ꯍꯦꯛꯇꯣꯛꯎꯔꯕꯅꯤꯅ ꯁꯤꯒꯤ ꯇꯤꯜꯍꯧ ꯕꯣꯔꯥꯁꯦ ꯍꯥꯎꯕꯅꯤꯀꯣ, ꯑꯗꯨꯝ ꯁꯟꯗꯥꯗ ꯆꯥꯕ꯫ ꯕꯣꯔꯥ ꯍꯧꯗꯣꯛꯑꯒꯦ ꯁꯤꯒꯤ꯫ ꯁꯤꯒꯤ ꯃꯅꯥꯁꯤꯗꯤ ꯏꯔꯣꯟꯕꯗ ꯍꯥꯞꯆꯤꯜꯂꯒꯦ, ꯑꯗꯨꯒ ꯁꯤꯒꯤ ꯇꯤꯜꯍꯧꯁꯤꯡꯁꯤꯅꯇ ꯑꯗꯨꯝ ꯕꯣꯔꯥ ꯆꯥꯅꯕ꯫ ꯄꯤꯒ ꯇꯥꯏ ꯑꯩꯒꯤ ꯀꯩꯅꯣꯁꯦ꯫ ꯁꯤ ꯇꯤꯜꯍꯧ ꯑꯅꯧꯕꯁꯦ ꯍꯦꯂꯥꯒꯁꯦ ꯌꯥꯗꯦ꯫ ꯄꯤ ꯐꯖꯅ ꯇꯥꯏꯅꯦ꯫ ꯁꯤꯒꯤ ꯀꯩꯅꯣ ꯇꯧꯔꯛꯄ꯭ꯔꯥ ꯍꯥꯏꯕꯨ ꯐꯅ ꯌꯥꯝꯗꯤ ꯌꯥꯝꯃꯦ꯫ ꯑꯗꯨꯒ ꯃꯌꯥꯝ, ꯑꯩꯅꯗꯤ ꯈꯜꯂꯤꯅ ꯑꯃꯨꯕ ꯑꯃꯨꯕ ꯊꯣꯛꯂꯛꯇꯣꯏꯅꯦ ꯍꯥꯏꯅꯀꯣ, ꯄꯥꯜꯂꯛꯀꯗ꯭ꯔꯥ ꯍꯥꯏꯅ꯫ ꯑꯗꯨꯕꯨ ꯃꯥꯒꯤ ꯃꯄꯥꯟꯁꯦ ꯁꯨꯃꯥꯏꯅ ꯃꯦꯠꯈꯥꯏꯔꯒ ꯃꯥꯏ ꯃꯅꯨꯡꯗ ꯑꯃꯨꯕ ꯑꯣꯏꯅ ꯌꯥꯎ ꯂꯩꯔꯝꯃꯦ꯫ ꯑꯩꯗꯤ ꯋꯥꯠꯂꯤ ꯃꯥꯜꯂꯦ ꯈꯜꯂꯦ, ꯁꯤ ꯃꯅꯨꯡꯗ ꯌꯥꯎ ꯂꯩꯔꯝꯃꯦ꯫ ꯀꯦꯃꯦꯔꯥꯁꯤꯅ ꯁꯨꯃꯥꯏꯅ ꯃꯔꯨ ꯑꯃꯨꯕꯁꯦ ꯑꯣꯏ ꯂꯩꯔꯝꯃꯦ꯫ ꯑꯩꯗꯤ ꯑꯉꯧꯕꯅ ꯀꯨꯞꯁꯟꯕꯁꯦꯀꯣ ꯂꯤꯗ꯭ꯔꯤ ꯃꯥꯜꯂꯦꯅ ꯈꯟꯕꯅꯦꯕ, ꯑꯗꯨꯒ ꯃꯅꯨꯡꯗꯗꯤ ꯑꯃꯨꯕ ꯑꯣꯏ ꯂꯩꯔꯝꯃꯦ꯫ ꯁꯤꯗꯤ ꯑꯗꯨꯝ ꯇꯤꯜꯍꯧ ꯊꯥꯕ ꯌꯥꯔꯅꯤ꯫ ꯑꯁꯤꯅ ꯍꯌꯦꯡꯗꯤ ꯑꯩ ꯃꯄꯥꯟꯗꯩꯁꯦ ꯃꯔꯨ ꯂꯣꯏ ꯂꯧꯊꯣꯛꯑꯦ ꯍꯥꯏꯔꯒ ꯊꯥꯅ ꯌꯦꯡ ꯇꯥꯔꯦ꯫ ꯌꯥꯒꯗ꯭ꯔꯥ ꯌꯥꯔꯣꯏꯗ꯭ꯔꯗꯤ ꯈꯪꯗꯦ꯫ ꯑꯗꯨ ꯃꯄꯥꯟꯗꯤ ꯃꯌꯥꯝ ꯂꯩꯕꯅꯤꯅ, ꯁꯤ ꯃꯄꯥꯟꯁꯦ ꯃꯌꯥꯝ ꯂꯩꯕꯅꯤꯅ ꯁꯤ ꯃꯅꯨꯡꯗꯒꯤ ꯂꯣꯏꯅ ꯃꯔꯨꯁꯦ ꯂꯧꯊꯣꯛꯄ ꯍꯥꯏꯅꯤ꯫ ꯑꯩ ꯌꯥꯎꯔꯝꯃꯦ꯫ ꯄꯤꯒ ꯑꯣꯔꯣ ꯇꯥꯔꯦ꯫ ꯁꯣꯝꯗꯁꯨ ꯀꯟꯅ ꯕꯦꯛꯒ꯭ꯔꯥꯎꯟꯗ ꯏꯁꯩ ꯀꯟꯅ ꯁꯛꯏꯁꯤꯅꯅꯦ, ꯍꯣꯔꯦꯟ ꯀꯣꯄꯤꯔꯥꯏꯠ ꯂꯥꯛꯀꯗ꯭ꯔꯥ ꯍꯥꯏꯅ ꯑꯩꯅ ꯑꯗꯨꯝ ꯁꯤꯅ ꯀꯩꯅꯣ, ꯚꯤꯗꯤꯑꯣ ꯇꯧ ꯇꯧꯅꯀꯣ ꯋꯥ ꯉꯥꯡꯗ꯭ꯔꯕꯅꯤ꯫ ꯍꯣꯔꯦꯟ ꯚꯣꯏꯁ ꯑꯣꯚꯔ ꯇꯧꯕꯅ ꯐꯔꯦ ꯍꯥꯏꯅ꯫ ꯐꯅꯗꯤ ꯌꯥꯝꯃꯦ ꯁꯤꯒꯤ ꯇꯤꯜꯍꯧꯁꯤꯒꯤ꯫ ꯕꯣꯔꯥ ꯍꯧꯔꯛꯑꯒꯦ, ꯁꯦꯡꯅ ꯆꯥꯝꯊꯣꯛꯑꯒꯦ꯫ ꯁꯤ ꯆꯥꯎꯕꯁꯤ ꯎꯔꯒ ꯀꯩꯅꯣ ꯇꯧꯋꯦ, ꯋꯥꯈꯜꯒ ꯅꯨꯡꯉꯥꯏ ꯁꯨꯃꯥꯏꯅ ꯑꯆꯧꯕꯁꯤ ꯎꯔꯒ꯫ ꯇꯤꯜꯍꯧꯁꯦ ꯆꯥꯝꯕꯇ ꯅꯠꯇꯅ ꯑꯃꯨꯛ ꯇꯩꯊꯣꯛꯏꯅꯤ꯫ ꯍꯣꯔꯦꯟꯗꯤ ꯃꯍꯤ ꯌꯥꯝꯈ꯭ꯔꯁꯨ ꯍꯥꯎꯗꯤ ꯍꯥꯎꯇꯕꯅꯦꯕꯀꯣ, ꯆꯨꯂꯤ ꯆꯨꯂꯤ ꯇꯧꯕꯗꯣ꯫ ꯑꯩꯒꯤ ꯁꯤꯒꯤ ꯎꯄꯥꯛꯁꯦ ꯑꯩꯈꯣꯏ ꯃꯄꯥꯅ ꯎꯒꯤ ꯃꯆꯦꯠ ꯑꯃ ꯄꯨꯔꯛꯄ ꯌꯥꯝ ꯀꯥꯟꯅꯔꯦ꯫ ꯁꯤꯗ ꯁꯣꯏꯒꯦ ꯑꯩꯒꯤ ꯇꯤꯜꯍꯧꯁꯦ꯫ ꯂꯣꯏꯔꯦ, ꯑꯩꯒꯤ ꯇꯤꯜꯍꯧꯁꯦ ꯀꯛꯄ ꯅꯨꯡꯉꯥꯏꯈ꯭ꯔꯖꯥꯠꯅꯤ ꯎꯁꯤꯗ ꯀꯛꯄꯁꯦ꯫ ꯑꯗꯨꯒ ꯑꯩꯒꯤ ꯆꯣꯞꯄꯤꯡ ꯕꯣꯔꯗꯁꯦ, ꯑꯗꯨ ꯇꯤꯜꯍꯧ ꯈꯔꯗꯤ ꯊꯝꯍꯧꯔꯦ, ꯍꯣꯔꯦꯟ ꯏꯔꯣꯟꯕꯗ ꯑꯗꯨꯝ ꯍꯥꯞꯄꯁꯨ꯫ ꯑꯗꯨꯒ ꯁꯤꯁꯦ ꯅꯨꯡꯉꯥꯏꯗꯤ ꯅꯨꯡꯉꯥꯏꯔꯦ ꯑꯁꯦꯡꯕ꯫ ꯎꯄꯥꯛꯁꯦ ꯂꯨꯝꯗꯤ ꯂꯨꯝꯈ꯭ꯔꯖꯥꯠꯅꯤ ꯎꯁꯦ꯫ ꯑꯩꯅ ꯈꯨꯝꯖꯟ ꯈꯨꯝꯖꯟꯅ ꯊꯝꯃꯦꯕꯀꯣ, ꯍꯤꯟꯖꯥꯡ ꯅꯥꯄꯤ ꯁꯣꯏꯔꯝꯗꯥꯏ ꯈꯣꯠꯂꯝꯗꯥꯏꯒ ꯁꯣꯏꯅꯕ ꯍꯥꯏꯅ꯫ ꯑꯗꯣ ꯑꯁꯤꯒꯤ ꯇꯤꯜꯍꯧꯁꯦ ꯑꯩꯅ ꯃꯈꯣꯏꯒꯤ ꯀꯩꯅꯣ ꯇꯧꯍꯟꯕꯅꯤ, ꯅꯩꯈꯥꯏꯕꯅꯤ꯫ ꯃꯥꯒꯤ ꯀꯩ ꯍꯥꯏꯅꯤ, ꯃꯀꯥ ꯃꯀꯥ ꯇꯥꯅꯕꯒꯤꯅꯦ꯫ ꯇꯤꯜꯍꯧꯗ ꯃꯀꯥ ꯃꯀꯥ ꯇꯥꯕꯁꯦ ꯍꯥꯎꯕꯅꯦꯕ꯫ ꯈꯪꯗꯦ, ꯑꯅꯧꯕꯁꯦ ꯍꯥꯎꯒꯗ꯭ꯔꯥ ꯍꯥꯎꯔꯣꯏꯗ꯭ꯔꯥ ꯑꯗꯨꯗꯤ ꯌꯦꯡꯉꯒꯦ꯫ ꯁꯤꯡ ꯈꯤꯇꯪ ꯍꯥꯞꯆꯤꯜꯂꯒꯦ꯫ ꯑꯗꯨꯒ ꯑꯩꯗꯤ ꯒꯔꯝ ꯃꯁꯥꯂꯥꯁꯦ ꯕꯣꯔꯥꯗ ꯈꯤꯇꯪ ꯍꯥꯞꯄꯁꯦ ꯍꯥꯎꯋꯦ꯫ ꯊꯨꯝꯒ ꯑꯩꯗꯤ ꯃꯣꯔꯣꯛꯀ, ꯑꯩꯒꯤ ꯃꯆꯨꯁꯦ ꯌꯦꯡꯉꯨꯅꯦ, ꯃꯇꯨꯝ ꯇꯥꯔꯦ, ꯀꯨꯏꯔꯦꯕ꯫ ꯌꯨꯝꯒꯤ ꯑꯁꯨꯕꯅꯦ, ꯑꯩꯅ ꯁꯤꯂꯣꯡꯗꯩ ꯄꯨꯔꯛꯈꯤꯕꯅꯤ꯫ ꯏꯆꯦꯗꯩ ꯂꯧꯈꯤꯕꯅꯤ ꯑꯩꯅ꯫ ꯑꯗꯨꯒ ꯁꯤꯗ ꯈꯤꯇꯪ ꯍꯥꯞꯄꯒ ꯊꯥꯎ ꯍꯥꯞꯀꯦ ꯈꯟꯕ꯫ ꯑꯗꯨꯒ ꯑꯩꯈꯣꯏꯒꯤ ꯕꯣꯔꯥꯁꯤ ꯕꯦꯁꯣꯟ ꯌꯥꯝꯅ ꯌꯥꯝꯃꯁꯨ ꯍꯥꯎꯕ ꯋꯥꯠꯄꯅꯤꯀꯣ꯫ ꯑꯗꯨꯒ ꯕꯦꯁꯣꯟ ꯈꯤꯇꯪ ꯍꯥꯞꯄꯒ ꯅꯩꯈꯥꯏꯔꯒꯦ꯫ ꯏꯁꯤꯡ ꯇꯣꯠꯂꯒꯦꯗꯤ, ꯏꯁꯤꯡꯒꯗꯤ ꯑꯝꯇ ꯍꯥꯞꯄꯔꯣꯏ꯫ ꯃꯁꯥꯒꯤ ꯃꯍꯤꯅ ꯊꯣꯛꯆꯔꯛꯄ ꯇꯤꯜꯍꯧꯒꯤ ꯃꯍꯤꯗꯨꯅ ꯑꯗꯨꯝ ꯁꯤꯅ ꯇꯣꯠꯂꯒꯦ꯫ ꯑꯗꯨꯝ ꯇꯣꯠꯂ ꯇꯣꯠꯂ ꯃꯁꯥꯒꯤ ꯃꯣꯏꯆꯔ, ꯑꯩꯈꯣꯏꯒꯤ ꯀꯩꯅꯣꯗꯣ ꯑꯗꯨꯝ ꯂꯥꯛꯆꯔꯅꯤ꯫ ꯑꯗꯨꯅ ꯏꯁꯤꯡꯗꯤ ꯑꯝꯇ ꯍꯥꯞꯇꯕꯤꯗ ꯇꯣꯠꯂꯒꯦ꯫ ꯑꯗꯨꯒ ꯁꯟꯗꯥ ꯇꯥꯔꯦ, ꯆꯞ ꯆꯥꯔꯦ꯫ ꯆꯉꯥꯡ ꯑꯃꯒ ꯍꯥꯎꯅ ꯊꯛꯑꯕ꯫ ꯑꯗꯨꯒ ꯅꯨꯡꯉꯥꯏꯔꯅꯤ, ꯁꯟꯗꯥꯒꯤ ꯉꯥꯏꯍꯥꯛ ꯐ꯭ꯔꯦꯁ ꯑꯣꯏꯊꯣꯔꯛꯑꯅꯦꯕ꯫ ꯂꯣꯏꯔꯦ ꯑꯩꯒꯤ ꯕꯣꯔꯥꯁꯦ꯫ ꯀꯦꯃꯦꯔꯥꯁꯤꯗ ꯉꯁꯪ ꯉꯥꯡꯁꯤꯟꯕ ꯃꯥꯜꯂꯦ, ꯃꯁꯛ ꯌꯥꯝ ꯊꯤꯕ꯫ ꯑꯗꯨꯒ ꯕꯣꯔꯥꯁꯤꯗꯤ ꯑꯩꯗꯤ ꯈꯤꯇꯪ ꯀ꯭ꯔꯣꯛ ꯀ꯭ꯔꯣꯛ ꯂꯥꯎꯔꯒ ꯍꯥꯎꯔꯦꯅꯀꯣ ꯈꯤꯇꯪ ꯀꯥꯍꯟꯕꯁꯨ ꯃꯨꯍꯜꯂꯦꯕ ꯈꯔꯁꯨꯅꯦ, ꯈꯔ ꯉꯧꯁꯣꯛ ꯉꯧꯕꯗꯣ, ꯉꯧꯕꯗꯨꯅꯗꯤ ꯀꯦꯃꯦꯔꯥꯗꯗꯤ ꯐꯖꯕ꯫ ꯆꯉꯥꯡ ꯑꯃꯒ ꯁꯦ ꯊꯛꯑ ꯊꯛꯑꯒ ꯑꯗꯨꯝ ꯋꯥꯔꯤ ꯉꯥꯏꯍꯥꯛꯇꯪ ꯁꯥꯟꯅꯔꯁꯤ ꯃꯌꯥꯝ꯫ ꯀꯦꯃꯦꯔꯥ ꯁꯦꯝꯕꯗ ꯍꯥꯏ ꯃꯌꯥꯝ, ꯃꯥ ꯍꯧꯖꯤꯛꯇ ꯚꯤꯗꯤꯑꯣ ꯇꯧꯔꯤ ꯃꯥꯏ ꯈꯜꯂꯤ ꯃꯥꯏ꯫ ꯀꯦꯃꯦꯔꯥ ꯁꯦꯝꯕꯗ ꯃꯌꯥꯝ ꯆꯥꯒ ꯏꯪꯈ꯭ꯔꯦ꯫ ꯑꯩꯈꯣꯏ ꯁꯨꯅꯨꯁꯦ ꯉꯁꯤ ꯄꯔꯤꯈꯥꯗꯤ ꯂꯣꯏꯔꯦ, ꯑꯗꯨꯒ ꯂꯣꯏꯕ ꯅꯨꯃꯤꯠꯁꯤꯗ ꯃꯃꯤꯠꯁꯨ ꯅꯥꯔꯦ, ꯂꯥꯏꯕꯛ ꯐꯔꯦ꯫ ꯅꯠꯇ꯭ꯔꯗꯤ ꯃꯃꯤꯠ ꯅꯥ ꯅꯥ ꯂꯥꯏꯔꯤꯛ ꯄꯥꯕꯗꯁꯨ ꯅꯨꯡꯉꯥꯏꯔꯣꯏꯗꯨꯗꯤ, ꯁ꯭ꯀꯨꯜꯗ ꯆꯠꯄꯗꯁꯨ ꯅꯨꯡꯉꯥꯏꯇꯦꯅꯀꯣ꯫ ꯑꯗ ꯃꯃꯤꯠꯁꯦ ꯀꯟꯅ ꯅꯥꯔꯤ ꯌꯦꯡꯉꯨ꯫ ꯑꯃ ꯉꯁꯤꯗꯩ ꯇꯧꯕ ꯃꯥꯜꯂꯦ ꯇꯧꯈꯠꯂꯛꯏꯁꯤꯁꯨ꯫ ꯉꯁꯤ ꯄꯔꯤꯈꯥ ꯂꯣꯏꯕ ꯅꯨꯃꯤꯠꯁꯤꯗꯁꯨ ꯇꯧꯏ꯫ ꯑꯩ ꯍꯧꯖꯤꯛ ꯃꯅꯥꯀꯣꯡ ꯆꯤꯟꯕ ꯈꯔ ꯐꯔꯝꯃꯅꯤ꯫ "ꯁꯣꯅꯨ, ꯂꯥꯏꯔꯤꯛ ꯇꯧ, ꯁꯣꯅꯨ, ꯂꯥꯏꯔꯤꯛ ꯇꯧ" ꯍꯥꯏꯅ ꯍꯥꯏꯕꯗꯣ ꯃꯅꯥꯀꯣꯡ ꯆꯤꯟꯕ ꯈꯔ ꯐꯔꯝꯃꯅꯤ꯫ ꯀꯃꯥꯏꯅ ꯇꯧꯔꯦ ꯁꯣꯅꯨ? ꯍꯥꯎ꯫ ꯄꯔꯤꯈꯥ ꯂꯣꯏꯕꯁꯦ ꯀꯃꯥꯏꯅ ꯇꯧꯒꯦꯕ? ꯄꯔꯤꯈꯥ ꯂꯣꯏꯕꯁꯦ ꯅꯨꯡꯉꯥꯏ꯫ ꯐꯖꯅ ꯍꯥꯏꯌꯨ, ꯅꯪ ꯍꯥꯏꯗꯣ ꯍꯣꯔꯦꯟ ꯇꯥꯔꯝꯃꯔꯣꯏ꯫ ꯃꯥ ꯄꯔꯤꯈꯥ ꯂꯣꯏꯕꯁꯦ ꯅꯨꯡꯉꯥꯏ꯫ ꯑꯩ ꯍꯧꯖꯤꯛ ꯇꯤꯚꯤ ꯌꯦꯡꯒꯅꯤ꯫ ꯐꯖꯅ ꯇꯤꯚꯤ ꯌꯦꯡꯒꯅꯤ꯫ ꯐꯖꯅ ꯇꯤꯚꯤ ꯌꯦꯡꯒꯅꯤ꯫ ꯀꯔꯤ ꯀꯔꯤꯅꯣ ꯑꯦꯛꯇꯤꯡ ꯇꯧ ꯇꯧꯕꯗ ꯀ꯭ꯂꯤꯌꯥꯔ ꯑꯣꯏꯗ꯭ꯔꯦ ꯋꯥ ꯉꯥꯡꯉꯤꯁꯦ꯫ ꯑꯗꯣ ꯁꯣꯅꯨꯁꯦ ꯃꯃꯤꯠ ꯅꯥꯕꯁꯦ ꯃꯌꯥꯝꯅꯗꯤ ꯑꯗꯨꯝ ꯍꯥꯏꯔꯛꯄꯁꯨ ꯌꯥꯏꯀꯣ, ꯑꯩꯈꯣꯏꯒꯤ ꯃꯥꯁꯦ ꯚꯤꯗꯤꯑꯣꯁꯦ ꯌꯥꯎꯍꯜꯂꯛꯇ꯭ꯔꯁꯨ ꯌꯥꯕꯅꯦꯅ꯫ ꯑꯗꯨ ꯁꯣꯅꯨ ꯌꯥꯎꯗꯕꯗꯁꯨ ꯃꯌꯥꯝꯅꯁꯨ ꯀꯩꯅꯣ ꯇꯧꯕꯁꯨ ꯌꯥꯎꯋꯦꯕꯀꯣ, ꯁꯣꯅꯨ ꯌꯥꯎꯍꯜꯂꯧ ꯍꯥꯏꯕ, ꯑꯗꯨꯒ ꯁꯣꯅꯨ ꯌꯥꯎꯍꯟꯗ꯭ꯔꯦ, ꯑꯩꯉꯣꯟꯗ ꯂꯥꯟꯅ ꯂꯧꯕꯁꯨ ꯎꯕꯁꯨ ꯌꯥꯎꯔꯤꯌꯦ꯫ ꯑꯗꯣ ꯁꯣꯅꯨꯁꯦ ꯄꯔꯤꯈꯥ ꯂꯣꯏꯔꯦ꯫ ꯁꯣꯅꯨꯒꯤꯗꯤ ꯑꯦꯝꯅꯦꯁꯨ ꯑꯇꯩ ꯃꯇꯝꯗꯅꯀꯣ ꯁ꯭ꯀꯨꯜꯁꯨ ꯆꯠꯂꯦ, ꯁ꯭ꯀꯨꯜꯗꯩ ꯍꯜꯂꯛꯄꯗ ꯃꯥ ꯇ꯭ꯌꯨꯁꯟ ꯆꯠꯈ꯭ꯔꯦ, ꯃꯇꯝꯗꯣ ꯂꯩꯖꯗꯦꯕ ꯌꯥꯝꯅ꯫ ꯃꯦꯝ, ꯑꯩꯗꯤ ꯑꯦꯛꯖꯥꯝꯒꯤ ꯃꯅꯨꯡꯗ ꯇ꯭ꯌꯨꯁꯟꯁꯨ ꯆꯠꯇ꯭ꯔꯦ꯫ ꯑꯩ ꯌꯨꯝꯗ ꯑꯣꯏꯅ ꯂꯥꯏꯔꯤꯛ ꯄꯥꯏ꯫ ꯌꯨꯝꯗ ꯑꯣꯏꯅ ꯄꯥꯔꯦ, ꯃꯥ ꯇ꯭ꯌꯨꯁꯟ ꯊꯥꯗ꯭ꯔꯦ꯫ ꯑꯗꯨꯅꯤ ꯃꯥ ꯍꯥꯏꯁꯦ꯫ ꯍꯥꯎꯔꯦ꯫ ꯌꯨꯝꯗ ꯀꯨꯏꯁꯨ ꯀꯨꯏꯔꯦ ꯇꯤꯜꯍꯧ ꯕꯣꯔꯥ ꯆꯥꯗꯕ꯫ ꯁꯨꯃꯥꯏꯅ ꯇꯤꯜꯍꯧꯁꯦ ꯃꯁꯛꯇꯤ ꯊꯤꯕꯀꯣ, ꯀꯦꯃꯦꯔꯥꯗꯗꯤ ꯊꯤꯕ꯭ꯔꯥ ꯈꯪꯗꯦ, ꯃꯀ꯭ꯔꯤꯡ ꯃꯀ꯭ꯔꯥꯡ ꯁꯨꯃꯥꯏꯅ ꯇꯨꯝꯊꯣꯛ ꯇꯨꯝꯁꯤꯟ ꯇꯧ ꯂꯩꯕꯁꯦ ꯑꯩꯗꯤ ꯍꯥꯎꯏ ꯁꯨꯃꯥꯏꯅ ꯇꯧꯕꯁꯦ꯫ ꯍꯥꯎꯔꯦ, ꯍꯥꯎꯔꯦ꯫ ꯇꯨꯃꯤꯟꯅ ꯂꯩ ꯍꯥꯏꯒꯦ ꯇꯧꯕꯕꯨ ꯄꯥꯅꯤ, ꯄꯥꯅꯤ, ꯏꯁꯤꯡ ꯍꯥꯏꯔꯛꯑꯦ ꯄꯔꯨꯁꯦ꯫ ꯆꯣ꯫ ꯄꯨꯔꯛꯑꯣ ꯆꯣ ꯅꯪ꯫ ꯏꯪꯅ ꯆꯥꯁꯦ ꯐꯖꯅ꯫ ꯃꯥ, ꯑꯩꯈꯣꯏ ꯃꯄꯥꯏ ꯊꯝꯕꯤꯗ꯭ꯔꯦ꯫ ꯃꯥꯁꯨ ꯂꯥꯛꯑꯗꯤ ꯍꯪꯉꯦ꯫ ꯁꯣꯝꯗ ꯄꯩꯈꯥ ꯂꯣꯏꯕꯅ ꯋꯥꯏ ꯁꯪꯉꯦ, ꯑꯗꯨꯒ ꯄꯔꯨꯒꯤꯗꯤ ꯋꯥꯠꯂꯤ꯫ ꯄꯔꯨ ꯀꯔꯤ ꯇꯧꯔꯝꯗꯣꯏꯕ ꯈꯪꯗꯦ꯫ ꯃꯥꯗꯤ ꯌꯨꯝꯗ ꯗꯣꯟ ꯁꯥꯕꯗꯅꯤ, ꯁ꯭ꯀꯨꯜꯗ ꯀꯩꯗꯧꯕ ꯈꯪꯗꯦ꯫ ꯄꯔꯨꯒꯤ ꯍꯌꯦꯡ GK꯫ ꯄꯔꯨꯒꯤ ꯍꯌꯦꯡ ꯀꯔꯤ ꯄꯔꯤꯈꯥꯅꯣ? GK꯫ GK꯫ Red ꯂꯥꯏꯠꯁꯦ? Red light, left stop. ꯍꯩꯔꯕ ꯅꯪ? ꯑꯉꯥꯡꯁꯤꯡꯗꯕꯨ ꯁ꯭ꯄꯦꯂꯤꯡ ꯃꯌꯥꯝ ꯏꯁꯜꯂꯗꯅꯀꯣ꯫ ꯋꯥ ꯑꯩꯒꯤ ꯑꯣꯏꯅ ꯀꯣꯛ ꯁꯥꯏ ꯃꯉꯣꯟꯗ ꯑꯃꯨꯛ ꯇꯥꯛꯄꯗ꯫ ꯄꯔꯨ ꯉꯁꯥꯏꯗꯩ ꯄꯤꯖꯥ ꯄꯤꯖꯥ ꯍꯥꯏꯅꯤ, ꯄꯤꯖꯥ ꯆꯥꯔꯤꯅꯤꯀꯣ ꯄꯔꯨ꯫ ꯑꯝꯇ ꯑꯥꯇ ꯈꯥꯏꯅꯤ꯫ हैदराबाद में खाया था। ꯇꯞ ꯇꯞꯅ ꯍꯣꯂꯤ ꯌꯧꯁꯤꯜꯂꯛꯇꯣꯔꯦ꯫ ꯌꯨꯝ ꯆꯠꯅꯤꯡꯕꯅꯤ, ꯆꯠꯄ ꯉꯝꯃꯔꯣꯏ꯫ ꯏꯅꯦꯝꯕꯣꯛꯅ ꯌꯨꯝꯗ ꯂꯥꯛꯑꯣꯏꯗ꯭ꯔꯥ ꯍꯥꯏꯅ ꯍꯪꯉꯛꯑꯦꯕꯀꯣ꯫ ꯑꯩꯁꯨ ꯃꯥꯔꯆꯇ, ꯅꯍꯥꯟꯁꯨ ꯂꯨꯍꯣꯡꯕ ꯆꯠꯄꯗꯣ ꯌꯥꯝꯅ ꯀꯨꯏꯅ ꯂꯩꯔꯛꯇꯕꯅꯤꯅ ꯃꯥꯔꯆꯇ ꯆꯠꯀꯦ ꯇꯧꯕꯅꯦꯕ꯫ ꯑꯗꯣ ꯆꯠꯄ ꯉꯝꯒꯅꯤ ꯊꯥꯖꯗ꯭ꯔꯦ꯫ ꯑꯗꯨ ꯍꯥꯎꯇꯦꯀꯣ? ꯍꯥꯎꯋꯦ꯫ ꯑꯗꯨ ꯅꯪꯒꯤ꯫ ꯑꯩ ꯅꯪ ꯃꯌꯥꯝꯗꯁꯨ ꯍꯥꯏꯗꯣꯛꯈ꯭ꯔꯣ꯫ ꯇ꯭ꯔꯥꯐꯤꯛꯀꯤ ꯃꯔꯝꯗ ꯍꯥꯏꯗꯣꯛꯈ꯭ꯔꯣ꯫ ꯔꯦꯗ ꯂꯥꯏꯠꯁꯦ ꯀꯩ ꯀꯩꯅꯣ ꯍꯥꯏꯗꯣꯛ꯫ ꯏꯀꯥꯏ ꯌꯦꯡꯉꯨ꯫ ꯁꯨꯃꯥꯏꯅ ꯇꯧꯅ ꯃꯥ ꯁ꯭ꯀꯨꯜꯗ ꯍꯥꯏꯕ ꯍꯩꯇꯕ꯭ꯔꯥ ꯈꯪꯗꯦ꯫ ꯍꯩꯕ꯭ꯔꯣ? ꯍꯩꯕ꯭ꯔꯣ? ꯃꯃꯤꯠ ꯈꯥ ꯌꯦꯡꯉꯦ ꯌꯦꯡꯉꯨ, ꯏꯂꯥꯎ ꯂꯥꯎꯉꯦ꯫ ꯑꯗꯣ ꯍꯥꯏꯗꯣꯛꯑꯣꯅꯦ, ꯑꯗꯣ ꯔꯦꯗ ꯂꯥꯏꯠꯁꯦ ꯁ꯭ꯇꯣꯞ ꯍꯥꯏꯔꯦ, ꯑꯗꯩꯗꯤ ꯌꯦꯜꯂꯣ ꯂꯥꯏꯠꯁꯦ ꯀꯩꯅꯣ? ꯌꯦꯜꯂꯣ ꯂꯥꯏꯠꯁꯦ ꯔꯦꯗꯤ꯫ ꯑꯗꯩꯗꯤ? ꯒ꯭ꯔꯤꯟ ꯂꯥꯏꯠꯁꯦ ꯒꯣ꯫ ꯑꯗꯣ ꯁ꯭ꯇꯣꯞ ꯁ꯭ꯄꯦꯂꯤꯡ ꯀꯔꯤ? ꯃꯌꯥꯝꯅ ꯍꯩꯔꯦ ꯍꯥꯏꯔꯛꯑꯅꯤ, ꯄꯔꯨ ꯍꯩꯕꯅ ꯂꯣꯏꯔꯦ ꯍꯥꯏꯔꯛꯑꯅꯤ꯫ ꯅꯪ ꯅꯍꯥꯟ ꯃꯨꯛꯕꯥꯡꯗꯣ, ꯃꯌꯥꯝꯅ ꯑꯁ ꯄꯔꯨꯅ ꯍꯩꯌꯦ ꯍꯥꯏꯔꯤꯕ꯫ ꯂꯣꯏꯔꯦ ꯕꯣꯔꯥꯁꯨ꯫ ꯍꯥꯎꯔꯦ ꯁꯨꯝ ꯇꯤꯜꯍꯧ꯫ ꯑꯩꯅ ꯈꯟꯖꯕ ꯇꯤꯜꯍꯧꯒꯤ ꯑꯩꯈꯣꯏ, ꯌꯦ ꯇꯦꯔꯥ ꯍꯦ ꯃꯦꯔꯥ ꯍꯦ ꯈꯥꯏꯗꯣꯛꯈ꯭ꯔꯦ꯫ ꯑꯩꯈꯣꯏ ꯇꯤꯜꯍꯧ, ꯑꯩ ꯈꯟꯖꯕꯗ ꯇꯤꯜꯍꯧꯁꯦ ꯑꯔꯤꯕ ꯇꯤꯜꯍꯧꯅꯗꯤ ꯕꯣꯔꯥꯁꯦ ꯍꯥꯎ ꯃꯥꯜꯂꯦ꯫ ꯁꯤꯁꯨ ꯍꯥꯎꯋꯦꯕꯀꯣ, ꯑꯗꯨꯏꯁꯨ ꯑꯔꯤꯕꯗꯨꯅ ꯍꯥꯎꯕ ꯍꯦꯟꯕ꯭ꯔꯥ ꯍꯥꯏꯔꯦ ꯑꯩꯈꯣꯏꯒꯤ ꯑꯆꯧ ꯑꯆꯧꯕꯗꯨꯒꯤ ꯕꯣꯔꯥꯗꯨꯅ꯫ ꯁꯤꯁꯨ ꯍꯥꯎꯋꯤ, ꯑꯗꯨꯏꯁꯨ ꯑꯩꯅ ꯁꯨꯝ ꯈꯟꯖꯕ ꯋꯥꯔꯤꯗ ꯑꯃꯗꯨꯅ ꯍꯥꯎ ꯃꯥꯜꯂꯦꯅ꯫ ꯃꯁꯛꯁꯨ ꯁꯤꯅ ꯐꯖꯕ ꯈꯔ ꯋꯥꯠꯄ꯭ꯔꯥ, ꯑꯃꯗꯨꯅ ꯁꯥꯡ ꯁꯥꯡꯅ ꯇꯧꯔꯒ ꯑꯩꯈꯣꯏꯒꯤ ꯀꯩꯅꯣꯗꯣ ꯍꯦꯜꯂꯦꯕ꯫ ꯑꯗꯨꯁꯨ ꯑꯩꯅ ꯌꯨꯝꯒꯤ ꯑꯄꯥꯝꯕꯁꯦ ꯆꯥꯊꯣꯛꯄ꯫ ꯃꯌꯥꯝ ꯑꯦꯛꯖꯥꯝꯁꯨ ꯂꯣꯏꯔꯦ, ꯃꯃꯥꯗꯤ ꯄꯤꯖꯥꯒ ꯃꯣꯃꯣꯒ ꯍꯧꯔꯅꯤ ꯍꯥꯏꯕꯅꯤ꯫ ꯐꯖꯅ ꯍꯥꯏꯌꯨ, ꯅꯪ ꯍꯥꯏꯗꯣ ꯏꯀꯨ ꯄꯤꯛ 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 ꯀꯦꯊꯅ ꯍꯥꯏꯃꯟꯗ ꯈꯪꯗ꯭ꯔꯦ꯫ ꯑꯦꯛꯖꯥꯝ ꯂꯣꯏꯔꯦ, ꯑꯗꯨꯗꯤ ꯃꯃꯥꯅ ꯄꯤꯖꯥꯒ ꯃꯣꯃꯣꯒ꯫ ꯃꯥ ꯈꯨꯗꯩ ꯃꯇꯦꯛꯁꯦ ꯑꯃꯃꯝ ꯄꯥꯏ, ꯃꯃꯥꯏꯁꯦ, ꯃꯃꯤꯠꯁꯦ ꯀꯨꯞꯁꯟꯒꯦ ꯍꯥꯏꯅꯀꯣ, ꯑꯗꯨꯒ ꯃꯤꯁꯥꯡ ꯌꯥꯝ ꯇꯥ ꯂꯩꯔꯦ꯫ ꯑꯦꯛꯖꯥꯝ ꯂꯣꯏꯔꯒ ꯄꯤꯖꯥꯒ ꯃꯣꯃꯣꯒ ꯍꯧꯒꯅꯤ, ꯂꯥꯏꯔꯤꯛ ꯄꯥꯎ ꯄꯥꯎ ꯍꯥꯏꯅ ꯍꯥꯏꯕ꯫ ꯑꯗ ꯄꯔꯤꯈꯥ ꯂꯣꯏꯔꯃꯤꯅ ꯄꯤꯖꯥ ꯃꯣꯃꯣ ꯍꯧꯔꯣ ꯍꯥꯏꯅ ꯊꯧꯔꯦ ꯑꯩꯉꯣꯟꯗ ꯍꯧꯖꯤꯛ꯫ ꯑꯩ ꯉꯁꯥꯏ, ꯑꯩ ꯉꯔꯥꯡ ꯍꯧꯕ ꯅꯤꯝꯀꯤꯗꯨꯒ ꯆꯥꯒꯦ ꯇꯧꯔꯝꯕꯅꯦ꯫ ꯄꯨꯛꯄꯨ ꯊꯟꯒꯠꯈ꯭ꯔꯦꯅꯦ ꯕꯣꯔꯥ ꯃꯌꯥꯝꯁꯦ꯫ ꯑꯩꯁꯨ ꯋꯥꯔꯤ ꯂꯤꯔꯤꯅ ꯀꯌꯥꯝ ꯆꯥꯁꯤꯟꯈ꯭ꯔꯒꯦ ꯈꯪꯗꯦ꯫ ꯑꯗꯣ ꯃꯌꯥꯝ, ꯉꯁꯤꯒꯤꯗꯤ ꯑꯗꯨꯝ ꯚꯤꯗꯤꯑꯣꯁꯦ ꯃꯇꯥꯡꯁꯦ ꯂꯣꯏꯁꯤꯟꯖꯔꯒꯦ꯫ ꯕꯥꯏ꯫ ꯕꯥꯏ ꯕꯥꯏ꯫ ꯕꯥꯏ꯫